Praise the Lord. ꯑꯍꯥꯟꯕꯃꯛꯇꯗ ꯌꯦꯡꯕꯤꯔꯤꯕ ꯑꯃꯁꯨꯡ ꯇꯥꯕꯤꯔꯤꯕ ꯅꯨꯡꯁꯤꯖꯔꯕ ꯏꯆꯤꯜ ꯏꯅꯥꯎꯁꯤꯡ, ꯏꯆꯦ ꯏꯆꯜ, ꯏꯃꯥ ꯄꯥꯕꯨꯡꯁꯤꯡ, ꯃꯔꯨꯞꯁꯤꯡ, ꯑꯣꯖꯥꯁꯤꯡ ꯃꯌꯥꯝ ꯄꯨꯝꯅꯃꯛꯄꯨ ꯗꯌꯥꯅꯟ ꯂꯥꯏꯁ꯭ꯔꯝꯅ ꯀꯟꯕꯤꯕ ꯃꯄꯨ ꯖꯤꯁꯨ ꯈ꯭ꯔꯤꯁꯇꯒꯤ ꯁꯦꯡꯊꯣꯏꯔꯕ ꯃꯤꯡꯂꯦꯟꯗ, ꯀꯟꯕꯤꯕ ꯃꯤꯡꯂꯦꯟꯗ ꯏꯀꯥꯏ ꯈꯨꯝꯅꯖꯕꯒ ꯂꯣꯏꯅꯅ ꯌꯥꯏꯐ ꯃꯪꯒꯣꯜ ꯅꯤꯖꯔꯤ꯫ ꯑꯗꯣꯝꯁꯤꯡꯒꯤꯗꯃꯛ ꯌꯦꯡꯕꯤꯔꯤꯕ ꯑꯃꯁꯨꯡ ꯇꯥꯕꯤꯔꯤꯕ ꯑꯗꯣꯝ ꯃꯇꯝ ꯆꯨꯞꯄꯗ ꯐꯠꯇꯕꯗꯒꯤ, ꯑꯅꯥ ꯑꯌꯦꯛꯇꯒꯤ, ꯃꯅꯨꯡ ꯃꯇꯝ ꯆꯥꯗꯅ ꯑꯁꯤ ꯑꯅꯥꯕ ꯊꯣꯛꯀꯗꯧꯕ ꯂꯩꯔꯝꯕ ꯇꯥꯔꯒꯁꯨ, ꯍꯩꯀꯥꯞ ꯖꯩꯀꯥꯞꯀꯤ ꯐꯠꯇꯕꯒꯤ ꯄꯥꯡꯒꯜ ꯂꯩꯔꯝꯕ ꯇꯥꯔꯒꯁꯨ, ꯑꯃꯝꯕꯒꯤ ꯄꯥꯡꯒꯜ ꯂꯩꯔꯝꯕ ꯇꯥꯔꯒꯁꯨ, ꯃꯤꯑꯣꯏꯕꯒꯤꯗꯃꯛꯇ ꯄꯥꯞ ꯀꯣꯛꯄꯤꯅꯕꯒꯤꯗꯃꯛꯇ ꯂꯥꯛꯄꯤꯕ, ꯆꯍꯤ 33 ꯁꯨꯔꯛꯄ ꯃꯇꯝꯗ ꯀꯜꯕꯥꯔꯤꯒꯤ ꯀ꯭ꯔꯣꯁꯇ ꯄꯥꯡ ꯇꯤꯡꯗꯨꯅ ꯁꯤꯗꯨꯅ, ꯍꯨꯝꯅꯤꯁꯨꯕ ꯅꯨꯃꯤꯠꯇ ꯍꯤꯡꯒꯠꯇꯨꯅ, ꯅꯨꯃꯤꯠ 40ꯅꯤ ꯂꯩꯕꯤꯔꯝꯂꯒ ꯆꯪꯅ ꯁꯔꯒꯗ ꯀꯥꯗꯨꯅ, ꯋꯥꯌꯦꯟꯅꯕꯒꯤꯗꯃꯛꯇ ꯑꯃꯨꯛ ꯂꯥꯛꯄꯤꯒꯅꯤ ꯍꯥꯏꯗꯨꯅ ꯍꯥꯏꯕꯤꯔꯤꯕ, ꯊꯋꯥꯏ ꯑꯁꯦꯡꯕ ꯊꯥꯕꯤꯔꯛꯇꯨꯅ ꯊꯥꯖꯔꯕꯁꯤꯡꯒ ꯂꯣꯏꯅꯍꯟꯕꯤꯔꯤꯕ ꯄ꯭ꯔꯚꯨ ꯖꯤꯁꯨꯅ ꯑꯗꯣꯝꯒꯤ ꯐꯠꯇꯕ ꯄꯨꯝꯅꯃꯛ ꯇꯥꯟꯊꯣꯛꯄꯤꯕ ꯑꯣꯏꯁꯅꯨ꯫ ꯑꯗꯨꯒ ꯑꯗꯣꯝꯗ ꯃꯄꯥꯜ ꯅꯥꯏꯗꯕ ꯏꯪꯊꯕ, ꯄ꯭ꯔꯚꯨ ꯖꯤꯁꯨꯅ ꯍꯥꯏꯕꯤꯔꯝꯕꯒꯨꯝ, "ꯑꯩꯅ ꯅꯈꯣꯏꯗ ꯏꯪꯊꯕ ꯊꯅꯝꯃꯤ, ꯏꯪꯊꯕ ꯄꯤ, ꯇꯥꯏꯕꯪꯄꯥꯟꯅ ꯄꯤꯕꯒꯨꯝꯅ ꯄꯤꯕ ꯅꯠꯇꯦ" ꯍꯥꯏꯔꯤꯕ ꯍꯦꯚꯟꯒꯤ, ꯁꯔꯒꯒꯤ, ꯏꯁꯣꯔꯒꯤ ꯃꯐꯝꯒꯤ ꯑꯣꯏꯔꯕ, ꯏꯁꯣꯔꯒꯤ ꯃꯐꯝꯗꯒꯤ ꯂꯥꯛꯄ ꯊꯧꯖꯥꯜꯗꯣ ꯑꯗꯨꯅ ꯑꯗꯣꯝꯁꯤꯡꯕꯨ ꯂꯣꯏꯅꯕꯤꯕ ꯑꯣꯏꯁꯅꯨ꯫ ꯊꯥꯒꯠꯆꯔꯤ ꯃꯌꯥꯝ꯫ ꯑꯥꯃꯦꯟ꯫ ꯃꯌꯥꯝ, ꯉꯁꯤ ꯑꯩꯈꯣꯏꯒꯤ ꯏꯔꯝꯗꯝ ꯃꯅꯤꯄꯨꯔꯒꯤꯗꯃꯛꯇ ꯑꯃꯁꯨꯡ ꯃꯩꯇꯩꯂꯣꯟ ꯑꯁꯤꯕꯨ ꯈꯪꯕꯤꯔꯤꯕ ꯁꯤꯡꯒꯤ ꯃꯔꯛꯇ ꯑꯉꯝ ꯑꯊꯧꯁꯤꯡꯒꯤꯗꯃꯛꯇ ꯑꯩ ꯄ꯭ꯔꯥꯔꯊꯅꯥ ꯇꯧꯖꯔꯛꯀꯦ꯫ ꯉꯔꯥꯡꯗꯒꯤ ꯃꯌꯥꯝ ꯑꯩꯒꯤ ꯊꯃꯣꯏꯗ ꯑꯁꯤꯒꯤ ꯋꯥꯍꯩ ꯑꯁꯦ ꯑꯩꯈꯣꯏꯒꯤ ꯂꯨꯆꯤꯡꯕꯁꯤꯡꯒꯤꯗꯃꯛꯇ ꯏꯁꯣꯔꯗ ꯍꯥꯏꯖꯅꯕꯒꯤ, ꯈꯨꯔꯨꯝꯅꯕꯒꯤ ꯑꯄꯥꯝꯕꯁꯦ ꯃꯌꯥꯝ ꯑꯩꯉꯣꯟꯗ ꯐꯥꯎꯖꯔꯛꯄꯗꯒꯤ ꯉꯁꯤꯒꯤ ꯇꯦꯟꯕ ꯋꯥꯄꯥꯎ ꯑꯁꯦ ꯃꯌꯥꯝ ꯑꯩꯅ ꯁꯦꯝꯖꯕꯅꯤ꯫ ꯑꯍꯥꯟꯕꯗ ꯍꯣꯂꯤ ꯕꯥꯏꯕꯜꯗꯒꯤ ꯏꯁꯣꯔꯒꯤ ꯋꯥꯍꯩ ꯈꯔꯗꯪ ꯄꯥꯊꯣꯛꯆꯔꯛꯀꯦ꯫ ꯑꯍꯥꯟꯕ ꯇꯤꯃꯣꯊꯤ ꯄꯟꯗꯨꯞ 2ꯒꯤ ꯄꯗ 1ꯗꯒꯤ ꯍꯧꯔꯒ ꯄꯥꯊꯣꯛꯆꯔꯛꯀꯦ꯫ ꯃꯔꯝ ꯑꯗꯨꯅ ꯑꯍꯥꯟꯕꯃꯛꯇꯗ ꯑꯩꯅ ꯊꯧꯒꯠꯆꯔꯤ ꯃꯗꯨꯗꯤ ꯅꯣꯟꯖꯕꯤꯕ, ꯍꯥꯏꯖꯕꯤꯕ, ꯋꯥꯅꯣꯝꯕꯤꯕ ꯑꯃꯁꯨꯡ ꯊꯥꯒꯠꯄꯤꯕ ꯑꯁꯤ ꯃꯤ ꯄꯨꯝꯅꯃꯛꯀꯤꯗꯃꯛ, ꯅꯤꯡꯊꯧꯁꯤꯡꯒꯤꯗꯃꯛ ꯑꯃꯁꯨꯡ ꯑꯋꯥꯡꯕ ꯐꯝꯗ ꯂꯩꯕꯁꯤꯡꯒꯤꯗꯃꯛ ꯇꯧꯕꯤꯌꯨ꯫ ꯃꯁꯤ ꯑꯩꯈꯣꯏꯅ ꯆꯤꯛꯅ ꯑꯃꯁꯨꯡ ꯏꯪꯅ ꯏꯁꯣꯔ ꯅꯤꯡꯕꯒ ꯂꯣꯏꯅꯅ ꯑꯃꯁꯨꯡ ꯄꯨꯛꯆꯦꯜ ꯁꯦꯡꯅ ꯍꯤꯡꯅꯅꯕꯅꯤ꯫ ꯃꯁꯤ ꯑꯩꯈꯣꯏꯒꯤ ꯀꯟꯕꯤꯕ ꯃꯄꯨ ꯏꯁꯣꯔꯒꯤ ꯃꯤꯠꯌꯦꯡꯗ ꯑꯐꯕ ꯑꯃꯁꯨꯡ ꯑꯌꯥꯕꯅꯤ꯫ ꯃꯍꯥꯛꯅ ꯃꯤ ꯄꯨꯝꯅꯃꯛꯄꯨ ꯀꯟꯕꯤꯕ ꯑꯃꯁꯨꯡ ꯃꯈꯣꯏꯅ ꯑꯆꯨꯝꯕ ꯑꯗꯨꯕꯨ ꯈꯪꯕ ꯄꯥꯝꯃꯤ꯫ ꯃꯔꯝꯗꯤ ꯏꯁꯣꯔ ꯑꯃ ꯑꯗꯨꯒ ꯏꯁꯣꯔ ꯑꯃꯁꯨꯡ ꯃꯤꯁꯤꯡꯒꯤ ꯃꯔꯛꯇ ꯇꯥꯏꯅꯕꯤꯕ ꯑꯃ ꯂꯩ, ꯃꯍꯥꯛ ꯑꯗꯨꯗꯤ ꯃꯤ ꯑꯣꯏꯕ ꯈ꯭ꯔꯤꯁꯇ ꯖꯤꯁꯨꯅꯤ꯫ ꯑꯥꯃꯦꯟ꯫ ꯄꯥꯊꯣꯛꯈ꯭ꯔꯕ ꯏꯄꯥꯒꯤ ꯋꯥꯍꯩꯅ ꯇꯥꯖꯈ꯭ꯔꯕ ꯄꯨꯝꯅꯃꯛꯇ ꯃꯇꯝ ꯆꯨꯞꯄꯒꯤ ꯑꯣꯏꯅ ꯂꯣꯏꯅꯕꯤꯕ ꯑꯣꯏꯁꯅꯨ꯫ ꯑꯩꯅ ꯍꯧꯖꯤꯛ ꯏꯄꯥ ꯏꯁꯣꯔꯗ ꯍꯥꯏꯖꯒꯗꯧꯔꯤꯕꯁꯤꯗ, ꯀꯔꯤꯒꯨꯝꯕ ꯑꯗꯣꯝ ꯄ꯭ꯔꯚꯨ ꯖꯤꯁꯨ ꯈ꯭ꯔꯤꯁꯇꯕꯨ ꯊꯥꯖꯕ ꯃꯤꯁꯛ ꯑꯣꯏꯕꯤꯕ ꯇꯥꯔꯒꯗꯤ, ꯄ꯭ꯔꯚꯨ ꯖꯤꯁꯨ ꯈ꯭ꯔꯤꯁꯇꯕꯨ ꯑꯗꯣꯝ ꯊꯥꯒꯠꯄꯤꯌꯨ, "ꯊꯥꯒꯠꯆꯔꯤ ꯏꯄꯥ ꯏꯁꯣꯔ" ꯍꯥꯏꯗꯨꯅ꯫ ꯑꯗꯨꯒ ꯀꯔꯤꯒꯨꯝꯕ ꯑꯗꯣꯝꯅ ꯄ꯭ꯔꯚꯨ ꯖꯤꯁꯨ ꯈ꯭ꯔꯤꯁꯇꯕꯨ ꯊꯥꯖꯗꯕ, ꯅꯠꯇ꯭ꯔꯒꯁꯨ ꯀꯔꯤꯒꯨꯝꯕ ꯑꯗꯣꯝꯅ ꯄ꯭ꯔꯚꯨ ꯖꯤꯁꯨ ꯈ꯭ꯔꯤꯁꯇꯗ ꯁꯥꯎꯅꯤꯡꯕ, ꯈ꯭ꯔꯤꯁꯇꯤꯌꯥꯟꯁꯤꯡꯗ ꯁꯥꯎꯕꯤꯕ ꯑꯣꯏꯕꯤꯕ ꯇꯥꯔꯒꯁꯨ, ꯇꯥꯏꯕꯪ ꯃꯥꯂꯦꯝ ꯂꯩ ꯁꯦꯝꯕꯤꯕ ꯃꯄꯨ ꯑꯃꯈꯛ ꯂꯩ ꯍꯥꯏꯕꯁꯤꯗꯤ ꯑꯩꯈꯣꯏ ꯄꯨꯝꯅꯃꯛꯅ ꯈꯪꯉꯤ꯫ ꯃꯍꯥꯛꯅ ꯅꯨꯃꯤꯠ, ꯊꯥ, ꯊꯋꯥꯟꯃꯤꯆꯥꯛ, ꯆꯤꯡ ꯇꯝ, ꯏꯁꯤꯡ ꯀꯪꯐꯥꯜ, ꯃꯤꯑꯣꯏꯕ ꯑꯩꯈꯣꯏꯕꯨ ꯁꯦꯝꯕꯤꯔꯛꯄꯅꯤ꯫ ꯍꯥꯏꯔꯤꯕ ꯂꯩ ꯁꯦꯝꯕꯤꯕ ꯃꯄꯨ ꯍꯥꯏꯅ ꯀꯧꯕꯤꯌꯨ꯫ ꯇꯥꯏꯕꯪ ꯃꯥꯂꯦꯝꯕꯨ ꯁꯦꯝꯕꯤꯔꯛꯄ ꯏꯁꯣꯔ ꯍꯥꯏꯗꯨꯅ ꯑꯗꯣꯝꯒꯤ ꯊꯃꯣꯏꯅ ꯈꯨꯔꯨꯝꯕꯤꯌꯨ꯫ ꯑꯩ ꯑꯗꯣꯝꯒꯤꯗꯃꯛꯇ ꯍꯥꯏꯖꯔꯛꯀꯦ꯫ ꯄ꯭ꯔꯚꯨ ꯖꯤꯁꯨ ꯈ꯭ꯔꯤꯁꯇ, ꯃꯍꯥꯛ ꯑꯁꯦ ꯇꯧꯕꯗ ꯉꯝꯕ ꯏꯁꯣꯔꯅꯤ꯫ ꯑꯗꯨꯕꯨ ꯃꯍꯥꯛꯅ ꯀꯩꯗꯧꯉꯩꯗ ꯑꯩꯈꯣꯏ ꯃꯤꯑꯣꯏꯕꯒꯤ ꯐꯠꯇꯅꯕ, ꯃꯥꯡꯅꯕ, ꯁꯤꯅꯕ ꯇꯧꯍꯟꯗꯦ ꯃꯌꯥꯝ, ꯇꯧꯕꯤꯗꯦ꯫ ꯑꯗꯨꯕꯨ ꯀꯟꯕꯤꯅꯕꯒꯤꯗꯃꯛꯇ ꯃꯁꯥꯃꯛ ꯀꯥꯜꯕꯥꯔꯤꯒꯤ ꯀ꯭ꯔꯣꯁꯇ ꯄꯥꯡ ꯇꯤꯡꯗꯨꯅ ꯁꯤꯗꯨꯅ ꯍꯤꯡꯒꯠꯄꯅꯤ꯫ ꯅꯨꯃꯤꯠ 4ꯅꯤ ꯁꯤꯔꯕ ꯃꯤ ꯍꯤꯡꯒꯠꯍꯜꯂꯝꯃꯤ ꯃꯌꯥꯝ꯫ ꯑꯃꯁꯨꯡ ꯉꯥꯡꯖꯔꯤꯕ ꯑꯩ ꯈ꯭ꯔꯤꯁꯇꯤꯌꯥꯟ ꯍꯥꯏꯕꯁꯦ ꯌꯥꯝꯅ ꯁꯥꯎꯅꯤꯡꯉꯝꯕ, ꯑꯃꯁꯨꯡ ꯃꯩꯇꯩꯅ ꯈ꯭ꯔꯤꯁꯇꯤꯌꯥꯟ ꯑꯣꯏꯔꯦ ꯀꯥꯏꯅ ꯇꯥꯕꯗ ꯌꯥꯝꯅ ꯅꯨꯡꯉꯥꯏꯇꯕ, ꯌꯥꯝꯅ ꯁꯥꯎꯅꯤꯡꯉꯝꯕ ꯃꯤꯁꯛꯅꯤ, ꯏꯅꯥꯠ ꯃꯥꯡꯍꯜꯂꯦ ꯀꯥ ꯍꯥꯏꯅ ꯍꯥꯏꯔꯝꯕ, ꯈꯜꯂꯝꯕ ꯑꯃꯁꯨꯡ ꯈꯟꯕ ꯈꯛꯇ ꯅꯠꯇꯅ ꯀꯝꯄꯥꯎꯟꯗ ꯑꯍꯤꯡꯗ ꯆꯪꯗꯨꯅ ꯄꯥꯁꯇꯔ ꯑꯃꯕꯨ ꯐꯨꯔꯝꯕ ꯃꯤꯁꯛꯅꯤ ꯃꯌꯥꯝ꯫ ꯑꯗꯨꯕꯨ ꯄ꯭ꯔꯚꯨ ꯖꯤꯁꯨ ꯈ꯭ꯔꯤꯁꯇ ꯃꯍꯥꯛꯀꯤ ꯑꯆꯨꯝꯕ ꯅꯨꯡꯁꯤꯕ ꯈꯪꯉꯛꯄ ꯃꯇꯝꯗ ꯑꯍꯥꯟꯕꯗꯗꯤ ꯑꯩ ꯆꯠꯄ ꯉꯝꯈꯤꯗꯦ ꯃꯌꯥꯝ, ꯃꯔꯝꯗꯤ ꯑꯩꯅ ꯄꯥꯁꯇꯔ ꯑꯃꯗ, ꯏꯁꯣꯔꯅ ꯂꯣꯏꯅꯕꯤꯕ ꯄꯥꯁꯇꯔ ꯑꯃꯗ ꯑꯩꯅ ꯂꯥꯜꯂꯨꯔꯦ꯫ ꯈꯪꯖꯔꯛꯄ ꯃꯇꯝꯗ ꯑꯩꯅ, "ꯑꯣꯖꯥ, ꯑꯩꯕꯨ ꯀꯟꯕꯤꯌꯨ" ꯍꯥꯏꯗꯨꯅ ꯃꯈꯣꯡ ꯄꯥꯏꯅ ꯀꯞꯈꯤꯕꯅꯤ, ꯃꯔꯝꯗꯤ ꯑꯩ ꯆꯠꯄ ꯉꯝꯃꯛꯇ꯭ꯔꯦ, ꯌꯦꯡꯕ ꯉꯝꯃꯛꯇ꯭ꯔꯦ ꯃꯌꯥꯝ꯫ ꯁꯤꯔꯅꯤ ꯍꯥꯏꯗꯨꯅ ꯏꯃꯥꯒꯤ ꯃꯈꯣꯡ ꯄꯥꯏꯗꯨꯅ ꯀꯞꯄꯝꯃꯕꯅꯤ꯫ ꯑꯗꯨꯕꯨ ꯃꯍꯥꯛꯀꯤ ꯅꯨꯡꯁꯤꯕ ꯑꯩꯅ ꯐꯪꯖꯔꯛꯄ ꯃꯇꯝꯗ ꯑꯉꯛꯄ ꯅꯨꯡꯁꯤꯕꯅꯤ ꯃꯌꯥꯝ꯫ ꯊꯥꯗꯣꯛꯄꯤꯗꯕ, ꯑꯩꯈꯣꯏꯕꯨ ꯂꯣꯏꯅꯕꯤꯕ, ꯇꯥꯏꯕꯪ ꯄꯥꯟꯕꯒꯤ ꯑꯔꯣꯏꯕ ꯃꯐꯝ ꯃꯇꯝ ꯐꯥꯎꯕ ꯊꯥꯗꯣꯛꯄꯤꯔꯣꯏ ꯍꯥꯏꯕꯤꯕ ꯌꯦꯁꯨ ꯈ꯭ꯔꯤꯁꯇꯅꯤ꯫ ꯑꯩꯒꯤ ꯃꯪꯂꯥꯟꯗ ꯊꯣꯛꯄꯤꯔꯛꯄ, ꯑꯩꯒꯤ ꯑꯣꯏꯊꯣꯛꯑꯣꯏꯗꯕ ꯊꯕꯛ ꯀꯌꯥ ꯑꯣꯏꯊꯣꯛꯍꯟꯕꯤꯕ ꯃꯌꯥꯝ, ꯑꯩꯒꯤ ꯏꯆꯥꯒꯤ ꯄꯨꯟꯁꯤ ꯀꯟꯕꯤꯔꯛꯄ, ꯑꯩꯒꯤ ꯅꯨꯄꯤꯒꯤ ꯀꯟꯕꯤꯔꯛꯄ, ꯀꯟꯕꯤꯕꯒꯤ ꯃꯄꯨ ꯍꯥꯏꯅ ꯊꯝꯖꯔꯤꯕꯅꯤ ꯃꯌꯥꯝ꯫ ꯃꯔꯝ ꯑꯗꯨꯅ ꯁꯦꯝꯕꯤꯔꯛꯄ ꯃꯄꯨ ꯏꯁꯣꯔꯗ ꯑꯩꯈꯣꯏ ꯍꯥꯏꯖꯃꯤꯟꯅꯁꯤ꯫ ꯃꯔꯝꯗꯤ ꯖꯤꯁꯨꯅ ꯍꯥꯏ, "ꯑꯩꯕꯨ ꯎꯕ ꯃꯍꯥꯛ ꯑꯗꯨꯅ ꯑꯩꯕꯨ ꯊꯥꯔꯛꯄ ꯏꯄꯥ ꯑꯗꯨꯕꯨꯁꯨ ꯎꯔꯦ, ꯑꯩꯒ ꯏꯄꯥꯒ ꯑꯃꯠꯇꯅꯤ" ꯍꯥꯏꯗꯨꯅ꯫ ꯃꯁꯦ ꯊꯥꯖꯕꯗ ꯂꯩ꯫ ꯑꯗꯨꯝ ꯊꯥꯖꯕꯤꯌꯨ ꯃꯌꯥꯝ꯫ ꯙꯔꯃ ꯄꯨꯝꯅꯃꯛꯄꯨ ꯑꯩꯈꯣꯏ ꯔꯦꯁꯄꯦꯛ ꯇꯧꯃꯤꯟꯅꯁꯤ ꯍꯥꯏꯕ ꯋꯥꯈꯜꯁꯦ ꯑꯩꯒꯤ ꯑꯣꯏꯅ ꯐꯥꯎꯖꯩ꯫ ꯙꯔꯃ ꯄꯨꯝꯅꯃꯛ ꯐꯩ ꯃꯌꯥꯝ, ꯃꯩꯇꯩꯒꯤ, ꯍꯤꯟꯗꯨꯒꯤ, ꯃꯨꯁꯂꯤꯝꯒꯤ, ꯁꯤꯈꯀꯤ, ꯑꯗꯩꯗꯤ ꯕꯨꯙꯤꯁꯀꯤ ꯙꯔꯃ ꯂꯣꯏꯅ ꯐꯩ ꯀꯣ ꯃꯌꯥꯝ꯫ ꯑꯗꯨꯕꯨ ꯑꯩꯈꯣꯏ ꯃꯤꯑꯣꯏꯕꯅ ꯃꯄꯨꯡ ꯐꯥꯗꯕꯒꯤ ꯃꯔꯝꯅ ꯑꯩꯈꯣꯏꯅ ꯙꯔꯃꯒꯤ ꯋꯥꯍꯩ ꯑꯗꯨ ꯑꯩꯈꯣꯏꯅ ꯉꯥꯛꯄ ꯉꯝꯗꯕꯅꯤ꯫ ꯑꯗꯨꯕꯨ ꯖꯤꯁꯨꯅ ꯍꯥꯏꯔꯤ, "ꯑꯩ ꯙꯔꯃ ꯁꯟꯗꯣꯛꯄ ꯂꯥꯛꯄ ꯅꯠꯇꯦ, ꯑꯗꯨꯕꯨ ꯙꯔꯃ ꯊꯨꯡꯍꯟꯕ ꯂꯥꯛꯄꯅꯤ"꯫ ꯑꯩꯈꯣꯏꯅ ꯙꯔꯃ ꯉꯥꯛꯄ ꯉꯝꯗꯕꯗꯣ ꯃꯍꯥꯛꯅ ꯉꯥꯛꯄ ꯉꯝꯍꯟꯕ ꯂꯥꯛꯄꯅꯤ꯫ ꯑꯃꯁꯨꯡ ꯃꯍꯥꯛꯅ ꯀꯜꯕꯥꯔꯤꯒꯤ ꯀ꯭ꯔꯣꯁꯇ ꯑꯩꯈꯣꯏꯒꯤ ꯃꯍꯨꯠꯇ ꯏ ꯇꯥꯕꯤꯕꯅꯤ꯫ ꯑꯗꯨꯒ ꯑꯩꯈꯣꯏꯅ ꯙꯔꯃꯅ ꯇꯥꯛꯄꯤꯕ ꯑꯆꯨꯝꯕꯗꯣ ꯑꯩꯈꯣꯏꯅ ꯆꯠꯄ ꯉꯝꯅꯕ, ꯉꯥꯛꯄ ꯉꯝꯅꯕꯒꯤꯗꯃꯛꯇ ꯊꯋꯥꯏ ꯑꯁꯦꯡꯕ ꯊꯥꯕꯤꯔꯛꯇꯨꯅ ꯑꯩꯈꯣꯏꯕꯨ ꯂꯣꯏꯅꯍꯟꯕꯤꯔꯤꯕꯅꯤ꯫ ꯃꯌꯥꯝ, ꯑꯩ ꯏꯁꯣꯔꯗ ꯍꯥꯏꯖꯔꯛꯀꯦ, ꯁꯣꯏꯗꯅ ꯑꯗꯣꯝꯒꯤ ꯄꯜꯂꯝꯕ, ꯌꯦꯠꯂꯝꯕ, ꯅꯥꯔꯝꯕ, ꯍꯩꯀꯥꯞ ꯖꯤꯀꯥꯞꯀꯤꯕꯨ ꯑꯣꯏꯔꯒꯁꯨ, ꯐꯠꯇꯕ ꯊꯣꯛꯀꯗꯕꯕꯨ ꯑꯣꯏꯔꯒꯁꯨ, ꯄ꯭ꯔꯚꯨ ꯖꯤꯁꯨꯅ ꯀꯛꯊꯠꯄꯤꯈꯤꯒꯅꯤ ꯃꯌꯥꯝ꯫ ꯊꯥꯖꯕꯤꯌꯨ꯫ ꯃꯁꯤ ꯏꯁꯣꯔꯅ ꯁꯦꯝꯍꯟꯕꯤꯕꯅꯤ꯫ ꯑꯩꯅ ꯑꯗꯣꯝꯒꯤ ꯃꯃꯤꯡ ꯈꯪꯉꯝꯗꯕ ꯌꯥꯏ, ꯖꯤꯁꯨ ꯈ꯭ꯔꯤꯁꯇꯅꯗꯤ ꯑꯗꯣꯝꯒꯤ ꯃꯃꯤꯡ, ꯂꯩꯐꯝ ꯑꯗꯣꯝ ꯐꯖꯅ ꯈꯪꯉꯤ꯫ ꯑꯗꯣꯝꯒꯤꯗꯃꯛꯇ ꯋꯥꯈꯜ ꯇꯧꯕꯤꯔꯤ ꯍꯥꯏꯕꯁꯦ ꯐꯣꯡꯗꯣꯛꯆꯒꯦ ꯃꯌꯥꯝ꯫ ꯃꯌꯥꯝ, ꯍꯧꯖꯤꯛ ꯏꯁꯣꯔꯗ ꯆꯪꯖꯃꯤꯟꯅꯁꯤ꯫ ꯏꯁꯣꯔꯗ ꯑꯩ ꯍꯥꯏꯖꯔꯛꯀꯦ꯫ ꯊꯥꯒꯠꯆꯔꯤ, ꯂꯩꯁꯦꯝꯕꯤꯕ ꯃꯄꯨ꯫ ꯅꯨꯃꯤꯠ, ꯊꯥ, ꯊꯋꯥꯟꯃꯤꯆꯥꯛ, ꯆꯤꯡ, ꯇꯝ, ꯏꯁꯤꯡ, ꯀꯪꯐꯥꯜ, ꯃꯔꯣꯜ ꯑꯍꯨꯝꯕꯨ ꯂꯩꯁꯦꯝꯕꯤꯕ, ꯑꯕ꯭ꯔꯥꯍꯥꯝꯒꯤ, ꯑꯥꯏꯖꯥꯛꯀꯤ, ꯌꯥꯀꯨꯕꯀꯤ, ꯏꯁꯔꯥꯌꯦꯜꯒꯤ ꯏꯁꯣꯔ, ꯃꯤꯑꯣꯏꯕꯕꯨ ꯁꯦꯝꯕꯤꯔꯛꯄ ꯏꯄꯥ ꯏꯁꯣꯔ, ꯅꯍꯥꯛꯄꯨ ꯊꯥꯒꯠꯆꯔꯤ꯫ ꯉꯁꯤꯒꯤ ꯅꯨꯃꯤꯠ ꯑꯁꯤ ꯐꯥꯎꯕꯗ ꯑꯩꯈꯣꯏꯕꯨ ꯇꯦꯛꯇ ꯀꯥꯏꯗꯅ ꯊꯝꯕꯤꯕꯒꯤꯗꯃꯛ ꯊꯥꯒꯠꯆꯔꯤ ꯏꯄꯥ꯫ ꯏꯄꯥ ꯏꯁꯣꯔ, ꯅꯆꯥꯒꯤ ꯊꯃꯣꯏꯗ ꯉꯔꯥꯡꯗꯒꯤ ꯍꯧꯅ ꯏꯔꯝꯗꯝ ꯃꯅꯤꯄꯨꯔꯗ ꯂꯩꯕꯤꯔꯤꯕ, ꯑꯁꯥꯝꯗ ꯑꯃꯁꯨꯡ ꯇꯥꯏꯕꯪ ꯄꯥꯟꯕꯒꯤ ꯃꯐꯝ ꯀꯌꯥꯗ ꯂꯩꯔꯤꯕ, ꯃꯔꯨꯑꯣꯏꯅ ꯑꯩꯈꯣꯏ ꯃꯩꯇꯩꯂꯣꯟ ꯑꯁꯤꯕꯨ ꯈꯪꯉꯤꯕ, ꯑꯩꯈꯣꯏꯒꯤ ꯂꯩꯉꯥꯛ ꯄꯥꯏꯕꯤꯔꯤꯕ, ꯑꯆꯧꯕ ꯐꯝꯗ ꯂꯩꯔꯤꯕꯁꯤꯡꯒꯤꯗꯃꯛꯇ ꯄ꯭ꯔꯥꯊꯅꯥ ꯍꯥꯏꯖꯅꯕꯒꯤ ꯑꯄꯥꯝꯕꯁꯦ ꯐꯥꯎꯖꯔꯤ ꯏꯄꯥ꯫ ꯅꯆꯥꯅ ꯍꯥꯏꯖꯔꯤ ꯄ꯭ꯔꯚꯨ, ꯑꯩꯈꯣꯏꯒꯤ ꯏꯔꯝꯗꯝ ꯃꯅꯤꯄꯨꯔꯁꯦ ꯏꯄꯥ, ꯑꯩꯈꯣꯏ ꯑꯁꯥꯝꯗ ꯂꯩꯖꯔꯒꯁꯨ ꯑꯁꯨꯛꯀꯤ ꯃꯇꯤꯛ ꯅꯨꯡꯁꯤ ꯏꯄꯥ ꯏꯁꯣꯔ꯫ ꯑꯩꯈꯣꯏ ꯃꯩꯇꯩ, ꯑꯩꯈꯣꯏꯒꯤ ꯍꯧꯔꯛꯐꯝ ꯑꯣꯏꯔꯤꯕ ꯁꯅꯥ ꯂꯩꯕꯥꯛ ꯍꯥꯏꯔꯤꯕꯅꯤ ꯏꯄꯥ, ꯑꯗꯨꯕꯨ ꯇꯠꯇꯅ ꯂꯥꯟ ꯊꯣꯛꯇꯨꯅ, ꯃꯤꯁꯤ ꯃꯤꯅꯥ ꯀꯌꯥ ꯊꯣꯛꯇꯨꯅ ꯏꯄꯥ ꯏꯁꯣꯔ, ꯑꯋꯥꯕ ꯃꯤꯀꯞ ꯃꯤꯔꯥꯎꯈꯣꯜꯅ ꯊꯜꯂꯤ ꯏꯄꯥ꯫ ꯏꯄꯥ ꯏꯁꯣꯔ, ꯑꯩꯈꯣꯏꯒꯤ ꯏꯔꯝꯗꯝ ꯃꯅꯤꯄꯨꯔꯕꯨ ꯂꯩꯉꯥꯛ ꯄꯥꯏꯕꯤꯔꯤꯕ ꯑꯆꯧ ꯑꯁꯥꯡꯁꯤꯡ, ꯃꯟꯇ꯭ꯔꯤꯁꯤꯡ, ꯏꯄꯥ, ꯃꯈꯣꯏꯕꯨ, ꯏꯄꯥ, ꯃꯈꯣꯏꯒꯤ ꯊꯃꯣꯏꯕꯨ ꯏꯄꯥꯅ ꯋꯥ ꯉꯥꯡꯕꯤꯌꯨ꯫ ꯃꯈꯣꯏꯒꯤ ꯊꯃꯣꯏꯗ ꯑꯆꯨꯝꯕ ꯗꯤꯁꯤꯖꯟ ꯂꯧꯕ ꯌꯥꯅꯕ, ꯑꯩꯈꯣꯏ ꯏꯔꯝꯗꯝ ꯃꯅꯤꯄꯨꯔ ꯆꯥꯎꯈꯠꯅꯕ, ꯏꯔꯝꯗꯝ ꯃꯅꯤꯄꯨꯔꯗ ꯂꯩꯔꯤꯕ ꯃꯤꯑꯣꯏꯁꯤꯡ, ꯏꯄꯥ, ꯍꯔꯥꯎ ꯇꯌꯥꯝꯅ ꯂꯩꯖꯕ ꯌꯥꯅꯕ, ꯑꯗꯨꯒ ꯏꯄꯥ, ꯃꯔꯨꯑꯣꯏꯅ ꯔꯤꯂꯤꯐ ꯀꯦꯝꯞ ꯍꯥꯏꯔꯤꯕ ꯃꯐꯝꯗꯨꯗ ꯅꯨꯡꯁꯤꯈ꯭ꯔꯕ, ꯅꯨꯡꯁꯤꯈ꯭ꯔꯕꯤ ꯏꯃꯥ ꯄꯥꯕꯨꯡ, ꯏꯆꯤꯜ ꯏꯅꯥꯎ, ꯑꯉꯥꯡꯁꯤꯡ ꯀꯌꯥ ꯀꯌꯥ, ꯏꯆꯦ ꯏꯆꯜ ꯀꯌꯥ ꯀꯌꯥ ꯂꯩꯔꯤ, ꯏꯄꯥ, ꯏꯇꯩꯃꯁꯤꯡ, ꯃꯈꯣꯏꯕꯨ ꯃꯈꯣꯏ ꯃꯈꯣꯏꯒꯤ ꯃꯌꯨꯝꯗ ꯑꯃꯨꯛ ꯍꯟꯖꯤꯟꯕ ꯌꯥꯅꯕꯒꯤ ꯏꯄꯥꯅ ꯊꯧꯔꯥꯡ ꯇꯧꯕꯤꯌꯨ꯫ ꯑꯉꯝ ꯑꯊꯧꯁꯤꯡ, ꯃꯟꯇ꯭ꯔꯤꯁꯤꯡ, ꯁꯔꯀꯥꯔ ꯄꯥꯏꯕꯤꯔꯤꯕꯁꯤꯡꯒꯤ ꯊꯃꯣꯏꯗ ꯋꯥ ꯉꯥꯡꯕꯤꯌꯨ, ꯏꯄꯥ꯫ ꯃꯈꯣꯏꯅ ꯑꯆꯨꯝꯕ ꯗꯤꯁꯤꯖꯟ ꯂꯧꯕ ꯌꯥꯅꯕ ꯏꯄꯥ ꯅꯍꯥꯛꯅ ꯊꯧꯔꯥꯡ ꯇꯧꯕꯤꯌꯨ꯫ ꯑꯗꯨꯒ ꯏꯄꯥ, ꯏꯔꯝꯗꯝ ꯃꯅꯤꯄꯨꯔꯕꯨ, ꯑꯁꯥꯝꯕꯨ, ꯑꯩꯈꯣꯏ ꯏꯟꯗꯤꯌꯥꯕꯨ ꯉꯥꯛꯄꯤ ꯁꯦꯟꯕꯤꯔꯤꯕ ꯑꯩꯈꯣꯏꯒꯤ ꯗꯤꯐꯦꯟꯁꯇ ꯂꯩꯕꯤꯔꯤꯕ, ꯑꯥꯔꯃꯤꯗ ꯂꯩꯕꯤꯔꯤꯕ, ꯄꯨꯂꯤꯁꯇ ꯂꯩꯔꯤꯕ, ꯅꯦꯚꯤꯗ ꯂꯩꯔꯤꯕ, ꯂꯩꯕꯥꯛꯄꯨ ꯉꯥꯛꯄꯤꯔꯤꯕꯁꯤꯡꯒꯤꯗꯃꯛꯇꯁꯨ ꯍꯥꯏꯖꯔꯤ, ꯏꯄꯥ꯫ ꯃꯈꯣꯏꯒꯤ ꯄꯨꯟꯁꯤꯗ, ꯃꯈꯣꯏꯅ ꯂꯩꯕ ꯃꯐꯝꯗ, ꯃꯈꯣꯏꯅ ꯆꯠꯀꯗꯕ ꯃꯐꯝꯗ, ꯃꯇꯝ ꯄꯨꯝꯅꯃꯛꯇ ꯏꯄꯥꯅ ꯉꯥꯛꯄꯤ ꯁꯦꯟꯕꯤꯌꯨ꯫ ꯐꯠꯇꯕꯒꯤ ꯄꯥꯡꯒꯜ ꯑꯃꯠꯇꯅ ꯆꯪꯕ ꯉꯝꯗꯁꯅꯨ, ꯌꯦꯛꯅꯕꯒꯤ ꯈꯨꯠꯂꯥꯏ ꯑꯃꯠꯇꯅ ꯆꯪꯗꯕ ꯑꯣꯏꯁꯅꯨ, ꯏꯄꯥ ꯏꯁꯣꯔ꯫ ꯑꯩꯈꯣꯏꯅ ꯑꯩꯈꯣꯏꯒꯤ ꯏꯔꯝꯗꯝ ꯑꯁꯤꯕꯨ ꯉꯥꯛꯄꯤ ꯁꯦꯟꯕꯤꯕ ꯃꯇꯝꯗ ꯍꯦꯟꯅ ꯍꯦꯟꯅ ꯏꯄꯥ ꯏꯪꯊꯅ, ꯃꯈꯣꯏꯗ ꯋꯥꯠꯇ ꯄꯥꯗꯅ ꯏꯄꯥ, ꯃꯈꯣꯏꯒꯤ ꯑꯋꯥꯠꯄ ꯂꯩꯇꯅ, ꯍꯛꯆꯥꯡ ꯐꯅ ꯏꯄꯥ ꯏꯁꯣꯔ, ꯑꯌꯦꯠꯄ ꯑꯀꯥꯏꯕ ꯂꯩꯇꯅ ꯏꯄꯥ, ꯅꯍꯥꯛꯅ ꯃꯈꯣꯏꯕꯨ ꯑꯩꯈꯣꯏꯒꯤ ꯂꯩꯕꯥꯛ ꯑꯁꯤ ꯉꯥꯛꯄ ꯉꯝꯅꯕ ꯍꯣꯠꯅꯕꯤꯌꯨ꯫ ꯃꯈꯣꯏꯗ ꯄꯥꯡꯒꯜ ꯍꯥꯞꯄꯤꯌꯨ ꯏꯄꯥ, ꯄꯨꯟꯁꯤ ꯅꯨꯡꯁꯥꯡꯕ ꯑꯣꯏꯍꯟꯕꯤꯌꯨ꯫ ꯃꯈꯣꯏꯅ ꯑꯩꯈꯣꯏꯒꯤ ꯂꯩꯕꯥꯛ ꯑꯁꯤꯕꯨ ꯉꯥꯛꯄꯤꯔꯤꯕꯅꯤ ꯏꯄꯥ ꯏꯁꯣꯔ, ꯄ꯭ꯔꯚꯨ ꯏꯁꯣꯔ꯫ ꯑꯗꯨꯒ ꯏꯔꯝꯗꯝ ꯃꯅꯤꯄꯨꯔꯗ ꯂꯩꯔꯤꯕ, ꯑꯁꯥꯝꯗ ꯂꯩꯔꯤꯕ ꯃꯩꯇꯩꯂꯣꯟ ꯑꯁꯤꯕꯨ ꯈꯪꯉꯤꯕꯁꯤꯡꯒꯤ ꯃꯅꯨꯡꯗ ꯏꯄꯥ, ꯇꯣꯉꯥꯟ ꯇꯣꯉꯥꯟꯕ ꯄꯝꯗ ꯂꯩꯗꯨꯅ ꯁꯔꯀꯥꯔꯒꯤ ꯊꯕꯛꯄꯨ ꯑꯣꯏꯔꯒꯁꯨ, ꯄ꯭ꯔꯥꯏꯚꯦꯠꯀꯤ ꯊꯕꯛꯄꯨ ꯑꯣꯏꯔꯒꯁꯨ ꯏꯄꯥ, ꯏꯔꯝꯗꯝ ꯃꯅꯤꯄꯨꯔꯒꯤꯗꯃꯛꯇ ꯍꯦꯟꯅ ꯍꯦꯟꯅ ꯆꯥꯎꯈꯠ ꯈꯣꯡꯊꯥꯡꯗ ꯑꯆꯧꯕ ꯊꯧꯒꯜ ꯂꯧꯕ ꯉꯝꯅꯕ ꯍꯣꯠꯅꯕꯤꯌꯨ꯫ ꯑꯃꯁꯨꯡ ꯑꯩꯈꯣꯏꯒꯤ ꯃꯟꯇ꯭ꯔꯤꯁꯤꯡ ꯏꯄꯥ, ꯃꯟꯇ꯭ꯔꯤꯁꯤꯡ, MLAꯁꯤꯡ, ꯑꯩꯈꯣꯏꯒꯤ ꯂꯩꯉꯥꯛ ꯄꯥꯏꯕꯤꯔꯤꯕꯁꯤꯡꯒꯤ ꯐꯦꯃꯤꯂꯤ ꯏꯄꯥꯅ ꯇꯦꯛꯇ ꯀꯥꯏꯗꯅ ꯊꯝꯕꯤꯌꯨ꯫ ꯑꯆꯧ ꯑꯁꯥꯡꯁꯤꯡꯒꯤ, ꯗꯤꯐꯦꯟꯁꯇ ꯂꯩꯔꯤꯕ, ꯑꯥꯔꯃꯤꯗ, ꯑꯦꯌꯥꯔ ꯐꯣꯔꯁꯇ, ꯅꯦꯚꯤꯗ ꯂꯩꯔꯤꯕ ꯃꯌꯥꯝ ꯄꯨꯝꯅꯃꯛꯀꯤ ꯐꯦꯃꯤꯂꯤ ꯉꯥꯛꯄꯤ ꯁꯦꯟꯕꯤꯌꯨ ꯏꯄꯥ ꯏꯁꯣꯔ꯫ ꯃꯈꯣꯏꯗ ꯐꯠꯇꯕꯒꯤ ꯄꯥꯡꯒꯜꯅ ꯃꯅꯨꯡ ꯃꯇꯝ ꯆꯥꯗꯅ ꯑꯁꯤ ꯑꯅꯥꯕ ꯊꯣꯛꯀꯗꯧꯕ ꯂꯩꯔꯝꯕ ꯇꯥꯔꯒꯁꯨ ꯏꯄꯥ ꯏꯁꯣꯔ, ꯅꯍꯥꯛꯀꯤ ꯅꯆꯥꯅꯨꯄꯥ ꯄ꯭ꯔꯚꯨ ꯖꯤꯁꯨ ꯈ꯭ꯔꯤꯁꯇꯒꯤ ꯃꯤꯡꯂꯦꯟꯗ ꯐꯠꯇꯕꯒꯤ ꯄꯥꯡꯒꯜ ꯄꯨꯝꯅꯃꯛ ꯀꯛꯊꯠꯄ, ꯄꯨꯝꯅꯃꯛ ꯃꯔꯨ ꯐꯪꯅ ꯀꯛꯊꯠꯄ ꯍꯥꯏꯕꯗꯨ ꯏꯄꯥ, ꯅꯍꯥꯛꯀꯤ ꯀꯜꯕꯥꯔꯤꯒꯤ ꯀ꯭ꯔꯣꯁꯀꯤ ꯄꯥꯡꯒꯜꯅ ꯑꯣꯏꯍꯟꯕꯤꯌꯨ꯫ ꯄ꯭ꯔꯚꯨ ꯖꯤꯁꯨ, ꯏꯄꯥꯅ ꯍꯥꯏ, ꯙꯔꯃ ꯆꯦꯟꯕꯁꯤꯡꯒꯤ ꯍꯥꯏꯖꯕꯗꯤ ꯏꯁꯣꯔꯅ ꯇꯥꯏ꯫ ꯑꯩꯈꯣꯏ ꯐꯠꯇꯕ ꯑꯣꯏꯔꯒꯁꯨ, ꯄꯥꯄꯤ ꯑꯣꯏꯔꯒꯁꯨ, ꯄ꯭ꯔꯚꯨ ꯖꯤꯁꯨ ꯈ꯭ꯔꯤꯁꯇꯅ ꯃꯍꯥꯛꯀꯤ ꯏꯅ ꯑꯩꯈꯣꯏꯒꯤ ꯄꯥꯞ ꯆꯥꯝꯊꯣꯛꯄꯤꯈꯤꯕꯒꯤ ꯃꯔꯝꯅ, ꯏꯄꯥ ꯖꯤꯁꯨꯅ ꯑꯩꯈꯣꯏꯕꯨ ꯀꯟꯕꯤꯕ ꯑꯃꯁꯨꯡ ꯊꯥꯖꯕꯒꯤ ꯃꯔꯝꯅ, ꯏꯄꯥꯅ ꯑꯩꯈꯣꯏꯕꯨ ꯙꯔꯃ ꯆꯦꯟꯕ ꯑꯣꯏꯍꯟꯕꯤ꯫ ꯏꯄꯥ ꯏꯁꯣꯔ, ꯏꯔꯝꯗꯝ ꯃꯅꯤꯄꯨꯔꯗ ꯂꯩꯔꯤꯕ ꯃꯤꯑꯣꯏꯁꯤꯡꯗ ꯅꯨꯡꯁꯤꯕ ꯍꯥꯏꯕꯗꯨ ꯂꯥꯛꯄ ꯑꯣꯏꯁꯅꯨ, ꯏꯄꯥ ꯏꯁꯣꯔ꯫ ꯈꯠꯅꯕ, ꯐꯨꯅꯕ, ꯍꯥꯠꯇꯣꯛꯄ ꯍꯥꯏꯕꯁꯤꯅ ꯑꯐꯕ ꯄꯨꯔꯛꯇꯦ꯫ ꯀꯅꯥꯒꯨꯝꯕ ꯑꯃ ꯑꯩꯈꯣꯏꯅ ꯍꯥꯠꯂꯒ, ꯍꯥꯠꯂꯤꯕ ꯑꯗꯨꯒꯤ ꯃꯃꯥ ꯃꯍꯥꯛꯅ ꯀꯞꯀꯅꯤ, ꯃꯍꯥꯛꯀꯤ ꯅꯨꯄꯤ ꯀꯞꯀꯅꯤ, ꯃꯥꯒꯤ ꯃꯆꯥꯁꯤꯡ, ꯃꯥꯒꯤ ꯅꯨꯄꯤ ꯂꯨꯈ꯭ꯔꯥꯕꯤ ꯑꯣꯏꯒꯅꯤ, ꯃꯥꯒꯤ ꯃꯆꯥꯁꯤꯡ ꯃꯄꯥ ꯂꯩꯇꯕꯅ ꯃꯔꯝ ꯑꯣꯏꯔꯒ ꯑꯋꯥꯕꯗ ꯑꯣꯏꯒꯅꯤ, ꯏꯄꯥ꯫ ꯃꯄꯥ ꯍꯥꯠꯄ ꯇꯥꯔꯒꯗꯤ ꯃꯥꯒꯤ ꯏꯃꯨꯡ ꯃꯅꯨꯡꯒꯤ ꯃꯤꯑꯣꯏꯁꯤꯡꯕꯨ ꯍꯥꯠꯄꯅꯤ, ꯏꯄꯥ ꯏꯁꯣꯔ꯫ ꯑꯗꯨꯅ ꯀꯟꯕꯤꯕ ꯍꯥꯏꯕꯁꯦ ꯏꯁꯣꯔꯒꯤꯅꯤ, ꯏꯄꯥ ꯍꯥꯏꯕꯒꯤ ꯅꯨꯡꯁꯤꯕ ꯃꯉꯥꯜꯗꯣ ꯏꯄꯥꯅ ꯄꯤꯅꯕꯤꯌꯨ꯫ ꯆꯥꯎꯈꯠꯄ ꯁꯅꯥ ꯂꯩꯕꯥꯛꯇꯣ ꯏꯄꯥ, ꯑꯆꯨꯝꯕ ꯑꯁꯦꯡꯕ ꯁꯅꯥꯗꯒꯤꯁꯨ ꯍꯦꯟꯅ ꯂꯪꯕ ꯃꯉꯥꯜ ꯑꯣꯏꯍꯟꯕꯤꯌꯨ꯫ ꯄ꯭ꯔꯚꯨ, ꯇꯥꯏꯕꯪ ꯄꯥꯟꯕꯗ ꯐꯠꯇꯕꯒꯤ ꯊꯧꯔꯥꯡꯗꯒꯤ ꯑꯅꯥ ꯑꯌꯦꯛ ꯀꯌꯥ ꯄꯤꯔꯛꯇꯨꯅ, ꯀꯣꯚꯤꯗ-19 ꯂꯥꯛꯇꯨꯅ, ꯑꯃꯅ ꯑꯃꯗ ꯂꯥꯟ ꯍꯧꯅꯔꯛꯇꯨꯅ ꯏꯄꯥꯒꯤ ꯋꯥꯍꯩ ꯑꯗꯨ ꯊꯨꯡꯂꯔꯦ꯫ ꯂꯩꯕꯥꯛ ꯑꯃꯅ ꯂꯩꯕꯥꯛ ꯑꯃꯒꯤ ꯃꯊꯛꯇ ꯂꯥꯟꯗꯥꯔꯛꯀꯅꯤ, ꯀꯧꯆꯦꯡ ꯃꯄꯩ ꯃꯄꯩ ꯄꯥꯏꯔꯛꯀꯅꯤ, ꯌꯨꯍꯥꯔ ꯇꯣꯏ ꯇꯣꯏꯅ ꯍꯥꯔꯛꯀꯅꯤ, ꯂꯥꯏꯅꯥ ꯂꯥꯏꯆꯠ ꯈꯪꯗꯕ ꯂꯥꯛꯀꯅꯤ ꯍꯥꯏꯕꯗꯨ ꯏꯄꯥ꯫ ꯄ꯭ꯔꯚꯨ, ꯃꯔꯝ ꯑꯗꯨꯅ ꯑꯩꯈꯣꯏ ꯃꯤꯑꯣꯏꯕ ꯑꯩꯈꯣꯏꯅ ꯑꯃꯅ ꯑꯃꯗ ꯍꯥꯠꯇꯣꯛꯅꯕꯒꯤ ꯃꯍꯨꯠꯇ ꯅꯨꯡꯁꯤ ꯆꯥꯟꯅꯕ ꯍꯥꯏꯕꯁꯦ ꯙꯔꯃ ꯄꯨꯝꯅꯃꯛꯅ ꯇꯥꯛꯄꯤꯕ ꯅꯨꯡꯁꯤꯕꯗꯣ ꯑꯩꯈꯣꯏꯅ ꯉꯥꯛꯄ ꯉꯝꯅꯕ ꯍꯣꯠꯅꯕꯤꯌꯨ ꯄ꯭ꯔꯚꯨ꯫ ꯏꯄꯥ, ꯉꯁꯤꯒꯤ ꯋꯥꯄꯥꯎ ꯑꯁꯤ ꯇꯥꯕꯤꯔꯤꯕ ꯀꯅꯥꯒꯨꯝꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡꯒꯤ ꯍꯛꯆꯥꯡꯗ ꯀꯔꯤꯒꯨꯝꯕ ꯑꯅꯥꯕ ꯑꯌꯦꯛꯄ, ꯑꯀꯤꯕ ꯂꯥꯡꯇꯛꯅꯕ, ꯐꯠꯇꯕꯒꯤ ꯄꯥꯡꯒꯜꯅ ꯌꯥꯎꯔꯝꯕ ꯇꯥꯔꯒꯗꯤ, ꯏꯄꯥ ꯖꯤꯁꯨ ꯈ꯭ꯔꯤꯁꯇ, ꯅꯍꯥꯛꯀꯤ ꯀꯜꯕꯥꯔꯤꯒꯤ ꯀ꯭ꯔꯣꯁꯇ ꯅꯍꯥꯛꯀꯤ ꯍꯛꯆꯥꯡꯗ ꯇꯥꯈꯤꯕ ꯗꯥꯛꯐꯝꯅ ꯐꯠꯇꯕꯒꯤ ꯄꯥꯡꯒꯜ ꯑꯗꯣ, ꯑꯅꯥꯕꯒꯤ ꯄꯥꯡꯒꯜ ꯑꯗꯣ ꯄ꯭ꯔꯚꯨ ꯖꯤꯁꯨ ꯈ꯭ꯔꯤꯁꯇꯒꯤ ꯍꯛꯆꯥꯡꯗ ꯇꯥꯈꯤꯕ ꯗꯥꯛꯐꯝꯅ ꯄꯨꯡꯐ ꯐꯍꯟꯕꯤꯕ ꯑꯣꯏꯁꯅꯨ꯫ ꯏꯄꯥ, ꯅꯍꯥꯛꯀꯤ ꯊꯋꯥꯏ ꯑꯁꯦꯡꯕꯅ ꯃꯩ ꯊꯥꯗꯔꯛꯇꯨꯅ ꯍꯥꯏꯔꯤꯕ ꯑꯅꯥꯕꯁꯤꯡ ꯑꯗꯣ, ꯐꯠꯇꯕꯗꯣ ꯆꯥꯛꯊꯦꯛꯈꯤꯕ ꯑꯣꯏꯁꯅꯨ, ꯑꯗꯨꯒ ꯃꯄꯥꯜ ꯅꯥꯏꯗꯕ ꯏꯪꯊꯕ ꯄꯤꯅꯕꯤꯕ ꯑꯣꯏꯁꯅꯨ꯫ ꯏꯄꯥ ꯏꯁꯣꯔ, ꯏꯄꯥꯅ ꯍꯥꯏ ꯃꯗꯨꯗꯤ ꯏꯆꯥꯅꯨꯄꯥ ꯄ꯭ꯔꯚꯨ ꯖꯤꯁꯨꯒꯤ ꯃꯤꯡꯗ ꯅꯤꯔꯛꯄ ꯃꯇꯝꯗ ꯏꯄꯥ ꯅꯍꯥꯛꯅ ꯇꯥꯏ꯫ ꯄ꯭ꯔꯚꯨ ꯖꯤꯁꯨꯅ ꯍꯥꯏꯕꯤꯔꯝꯃꯤ, "ꯑꯩꯒꯤ ꯃꯤꯡꯗ ꯅꯈꯣꯏꯅ ꯑꯩꯒꯤ ꯏꯄꯥꯗ ꯅꯤꯖꯧ, ꯑꯗꯨꯒ ꯃꯍꯥꯛꯅ ꯅꯈꯣꯏꯗ ꯄꯤꯅꯕꯤꯒꯅꯤ"꯫ ꯅꯤꯖꯔꯤ ꯏꯄꯥ, ꯌꯥꯝ ꯅꯨꯡꯁꯤꯖꯩ ꯏꯄꯥ, ꯇꯥꯏꯕꯪ ꯄꯥꯟꯕꯗ ꯂꯩꯔꯤꯕ ꯃꯤꯑꯣꯏꯕ ꯄꯨꯝꯅꯃꯛ꯫ ꯏꯄꯥ, ꯅꯍꯥꯛꯅ ꯙꯔꯃ ꯈꯥꯏꯗꯣꯛꯇꯦ, ꯄ꯭ꯔꯚꯨ ꯖꯤꯁꯨ ꯅꯍꯥꯛꯅ ꯙꯔꯃ ꯁꯟꯗꯣꯛꯇꯦ꯫ ꯈ꯭ꯔꯤꯁꯇꯤꯌꯥꯟ ꯍꯥꯏꯔꯤꯕ ꯃꯤꯡꯈꯩ ꯑꯁꯦ ꯄ꯭ꯔꯚꯨ ꯖꯤꯁꯨ ꯅꯍꯥꯛꯅ ꯍꯥꯏꯔꯝꯕ ꯅꯠꯇꯦ꯫ ꯅꯍꯥꯛꯀꯤ ꯁꯦꯕꯣꯛꯁꯤꯡ, ꯅꯍꯥꯛꯀꯤ ꯑꯉꯛꯄ ꯊꯕꯛꯁꯤꯡ ꯎꯔꯛꯄ ꯃꯇꯝꯗ, ꯑꯁꯤꯕ ꯍꯤꯡꯒꯠꯍꯟꯕ, ꯑꯅꯥꯕ ꯐꯍꯟꯕ ꯎꯔꯛꯄ ꯃꯇꯝꯗ, ꯀꯜꯂꯛꯄ ꯈꯝꯍꯟꯕꯗꯒꯤ ꯌꯍꯨꯗꯤꯁꯤꯡ, ꯐꯥꯔꯤꯁꯤꯁꯤꯡꯅ ꯑꯟꯇꯤꯑꯣꯈꯤꯌꯥꯗ ꯊꯣꯟꯈꯤꯕ ꯃꯃꯤꯡꯅꯤ꯫ ꯑꯗꯨꯕꯨ ꯏꯄꯥ, ꯅꯍꯥꯛꯇꯤ ꯀꯟꯕꯤꯕ ꯂꯥꯛꯄꯅꯤ꯫ ꯀꯟꯕꯤꯌꯨ ꯏꯄꯥ ꯏꯁꯣꯔ꯫ ꯄ꯭ꯔꯚꯨ, ꯍꯥꯏꯖꯔꯤ ꯅꯆꯥꯅ, ꯑꯅꯥ ꯑꯌꯦꯛꯁꯤꯡ ꯐꯍꯟꯕꯤꯌꯨ꯫ ꯉꯁꯤ ꯅꯆꯥꯅ ꯇꯧꯖꯔꯤꯕ ꯄ꯭ꯔꯦꯌꯔ ꯑꯁꯤꯕꯨ ꯇꯥꯕꯤꯔꯤꯕꯁꯤꯡꯒꯤ ꯍꯛꯆꯥꯡꯗ ꯏꯄꯥ, ꯅꯥꯔꯝꯕ ꯖꯤꯁꯨꯒꯤ ꯏꯅ ꯀꯣꯛꯄ ꯑꯣꯏꯁꯅꯨ, ꯌꯦꯠꯂꯝꯕ ꯖꯤꯁꯨꯒꯤ ꯏꯅ ꯐꯕ ꯑꯣꯏꯁꯅꯨ꯫ ꯍꯩꯀꯥꯞ ꯖꯤꯀꯥꯞꯀꯤ ꯇꯧꯔꯝꯕ ꯍꯥꯏꯔꯤꯕ ꯍꯩꯀꯥꯞ ꯖꯤꯀꯥꯞꯀꯤ ꯄꯥꯡꯒꯜ ꯑꯗꯣ ꯄ꯭ꯔꯚꯨ ꯖꯤꯁꯨꯒꯤ ꯏꯅ ꯃꯥꯡꯍꯟꯕ ꯑꯣꯏꯁꯅꯨ꯫ ꯑꯗꯨꯒ ꯏꯄꯥ, ꯏꯄꯥꯅ ꯂꯃꯟ ꯈꯨꯝꯗꯦ꯫ ꯍꯩꯀꯥꯞ ꯖꯤꯀꯥꯞ ꯇꯧꯔꯛꯏꯕ ꯃꯤꯗꯣ ꯃꯥꯒꯤ ꯊꯃꯣꯏꯗꯁꯨ ꯑꯩꯅ ꯇꯧꯔꯤꯕꯁꯦ ꯐꯠꯇꯕꯅꯤ ꯍꯥꯏꯕꯗꯨ ꯈꯪꯕ ꯑꯣꯏꯁꯅꯨ ꯄ꯭ꯔꯚꯨ꯫ ꯃꯔꯝꯗꯤ ꯏꯄꯥꯅ ꯍꯥꯏ, ꯑꯩꯅ ꯙꯔꯃ ꯆꯦꯟꯕ ꯑꯃꯁꯨꯡ ꯄꯥꯞ ꯆꯦꯟꯕ ꯑꯅꯤꯃꯛꯀꯤ ꯃꯊꯛꯇ ꯅꯨꯃꯤꯠ ꯊꯣꯛꯍꯜꯂꯤ, ꯑꯅꯤꯃꯛꯀꯤ ꯃꯊꯛꯇ ꯅꯣꯡ ꯆꯨꯍꯜꯂꯤ꯫ ꯊꯥꯒꯠꯆꯔꯤ ꯏꯄꯥ꯫ ꯏꯄꯥꯅ ꯑꯩꯕꯨ ꯀꯟꯕꯤ, ꯏꯄꯥꯅ ꯑꯩꯕꯨ ꯅꯨꯡꯁꯤꯕꯤ꯫ ꯏꯄꯥ, ꯅꯍꯥꯛꯀꯤ ꯑꯁꯨꯛꯀꯤ ꯃꯇꯤꯛ ꯅꯍꯥꯛꯀꯤ ꯄꯥꯡꯒꯜ ꯂꯩ, ꯅꯨꯃꯤꯠ 4ꯅꯤ ꯁꯤꯔꯕ ꯃꯤ ꯍꯤꯡꯒꯠꯍꯟꯕ ꯉꯝꯕ ꯄ꯭ꯔꯚꯨ ꯖꯤꯁꯨ, ꯅꯁꯥꯃꯛ ꯑꯩꯈꯣꯏꯒꯤꯗꯃꯛꯇ ꯁꯤꯗꯨꯅ ꯐꯨꯝꯗꯨꯅ ꯍꯤꯡꯒꯠꯄ ꯏꯄꯥ ꯅꯍꯥꯛꯅꯤ꯫ ꯅꯍꯥꯛꯀꯤ ꯅꯨꯡꯁꯤꯕ ꯈꯪꯕ ꯑꯣꯏꯁꯅꯨ꯫ ꯏꯄꯥꯕꯨ ꯈꯪꯖꯗꯗꯨꯅ ꯂꯩꯔꯤꯕꯁꯤꯡꯅ ꯏꯄꯥꯒꯤ ꯑꯆꯨꯝꯕ ꯈꯪꯉꯛꯄ ꯑꯣꯏꯁꯅꯨ꯫ ꯄ꯭ꯔꯚꯨ ꯖꯤꯁꯨꯗꯤ ꯀꯟꯕꯤꯕꯒꯤ ꯃꯄꯨꯅꯤ꯫ ꯄ꯭ꯔꯚꯨ ꯖꯤꯁꯨ ꯈ꯭ꯔꯤꯁꯇ ꯍꯥꯏꯕꯒꯤ ꯃꯤꯡꯂꯦꯟꯗꯤ ꯑꯔꯥꯟ ꯈꯨꯕꯝ ꯄꯤꯕꯤꯕ, ꯀꯟꯕꯤꯕ ꯃꯄꯨꯅꯤ ꯍꯥꯏꯕꯗꯨ ꯈꯪꯕ ꯑꯣꯏꯁꯅꯨ, ꯏꯄꯥ ꯏꯁꯣꯔ꯫ ꯉꯁꯤ ꯑꯩꯈꯣꯏꯅ ꯂꯩꯔꯤꯕ ꯇꯥꯏꯕꯪꯄꯥꯜ ꯁꯦꯠꯅꯕꯅ ꯊꯜꯂꯤ, ꯑꯋꯥꯕꯅ ꯊꯜꯂꯤ, ꯏꯄꯥ꯫ ꯀꯥꯏꯅ ꯃꯩꯁꯥꯅ ꯊꯜꯂꯤ, ꯄ꯭ꯔꯚꯨ꯫ ꯑꯗꯨꯕꯨ ꯏꯄꯥ, ꯅꯍꯥꯛꯅ, ꯅꯍꯥꯛꯀꯤ ꯊꯧꯖꯥꯜꯗꯤ, ꯅꯍꯥꯛꯀꯤ ꯏꯪꯊꯕꯗꯤ ꯑꯩꯈꯣꯏꯗ ꯀꯥꯏꯅꯍꯟꯗꯦ꯫ ꯇꯥꯏꯕꯪ ꯄꯥꯟꯕꯗ ꯑꯩꯈꯣꯏ ꯁꯦꯠꯅꯈ꯭ꯔꯒꯁꯨ, ꯏꯄꯥ, ꯅꯍꯥꯛꯅ ꯑꯃꯨꯛ ꯎꯅꯍꯟꯒꯅꯤ ꯍꯥꯏꯕꯤ꯫ ꯊꯥꯒꯠꯆꯔꯤ, ꯏꯄꯥ ꯏꯁꯣꯔ, ꯉꯁꯤꯒꯤ ꯐꯖꯔꯕ ꯅꯨꯃꯤꯗꯥꯡ ꯑꯁꯤꯗ ꯅꯆꯥꯅ ꯄ꯭ꯔꯦꯌꯔ ꯇꯧꯖꯕ ꯉꯝꯍꯟꯕꯤꯕꯒꯤꯗꯃꯛꯇ, ꯅꯆꯥꯅ ꯇꯧꯖꯔꯤꯕ ꯄ꯭ꯔꯦꯌꯔ ꯑꯁꯤ, ꯅꯆꯥꯅ ꯈꯨꯔꯨꯝꯖꯔꯤꯕꯁꯤ ꯏꯄꯥꯅ ꯃꯥꯡꯍꯟꯕꯤꯒꯅꯨ, ꯏꯄꯥ, ꯂꯦꯝꯅ ꯃꯥꯡꯍꯟꯕꯤꯒꯅꯨ꯫ ꯂꯩꯕꯥꯛꯀꯤ ꯑꯉꯝ ꯑꯊꯧꯁꯤꯡ, ꯃꯇꯤꯛ ꯂꯩꯕꯁꯤꯡ ꯍꯦꯟꯅ ꯍꯦꯟꯅ ꯃꯇꯤꯛ ꯍꯥꯞꯄꯤꯌꯨ꯫ ꯃꯈꯣꯏꯅ ꯂꯧꯔꯛꯀꯗꯕ ꯗꯤꯁꯤꯁꯟ ꯄꯨꯝꯅꯃꯛꯇ ꯑꯆꯨꯝꯕ ꯑꯁꯦꯡꯕ ꯂꯩꯕꯥꯛ ꯃꯤꯌꯥꯝꯒꯤ ꯌꯥꯏꯐꯅꯕ ꯑꯣꯏꯍꯟꯕꯤꯌꯨ꯫ ꯃꯈꯣꯏꯅ ꯇꯧꯖꯕ ꯊꯕꯛ ꯄꯨꯝꯅꯃꯛꯇ ꯃꯥꯏ ꯄꯥꯛꯍꯟꯕꯤꯌꯨ꯫ ꯏꯔꯝꯗꯝ ꯃꯅꯤꯄꯨꯔꯗ ꯂꯩꯕꯤꯔꯤꯕ ꯑꯣꯖꯥꯁꯤꯡ, ꯁꯥꯇ꯭ꯔꯁꯤꯡ, ꯅꯍꯥꯔꯣꯜꯁꯤꯡꯕꯨ ꯇꯥꯛꯄꯤ ꯇꯝꯕꯤꯔꯤꯕ ꯑꯣꯖꯥꯁꯤꯡ, ꯃꯈꯣꯏꯒꯤ ꯊꯃꯣꯏꯗꯁꯨ ꯏꯄꯥ ꯑꯆꯨꯝꯕ ꯅꯨꯡꯁꯤꯕꯒꯤ ꯃꯇꯤꯛ ꯃꯉꯥꯜ ꯐꯣꯡꯗꯣꯛꯄꯤꯗꯨꯅ, ꯄꯥꯡꯒꯜ ꯍꯥꯞꯄꯤꯗꯨꯅ, ꯑꯆꯨꯝꯕ ꯅꯨꯡꯁꯤꯕ ꯇꯥꯏꯕꯪ ꯃꯥꯂꯦꯝꯗ ꯇꯥꯛꯄꯤꯗꯨꯅ ꯏꯄꯥ, ꯏꯪꯊꯕꯒꯤ ꯃꯐꯝ, ꯅꯨꯡꯁꯤꯕꯒꯤ ꯌꯨꯝ ꯍꯥꯏꯕꯗꯨ ꯑꯣꯏꯍꯟꯕꯤꯌꯨ꯫ ꯊꯥꯒꯠꯆꯔꯤ ꯏꯄꯥ ꯏꯁꯣꯔ꯫ ꯏꯔꯝꯗꯝ ꯃꯅꯤꯄꯨꯔꯗ ꯂꯩꯕꯤꯔꯤꯕ, ꯑꯁꯥꯝꯗ ꯂꯩꯕꯤꯔꯤꯕ, ꯃꯩꯇꯩ ꯂꯣꯟ ꯑꯁꯤꯕꯨ ꯈꯪꯕꯤꯔꯤꯕ ꯄꯨꯝꯅꯃꯛꯀꯤꯗꯃꯛꯇ ꯅꯆꯥꯅ ꯄ꯭ꯔꯥꯔꯊꯅꯥ ꯇꯧꯖꯔꯤ꯫ ꯑꯗꯨꯒ ꯏꯄꯥ, ꯃꯩꯇꯩ ꯈꯛꯇ ꯅꯠꯇꯦ ꯏꯄꯥ, ꯅꯍꯥꯛꯅ ꯅꯨꯡꯁꯤꯕꯗꯤ ꯃꯤꯑꯣꯏꯕꯕꯨ ꯅꯨꯡꯁꯤ ꯍꯥꯏꯖꯔꯤ ꯏꯄꯥ꯫ ꯇꯥꯏꯕꯪ ꯄꯥꯟꯕꯗ ꯂꯩꯔꯤꯕ ꯃꯤꯑꯣꯏꯕꯁꯤꯡꯕꯨ ꯀꯟꯕꯤꯌꯨ꯫ ꯏꯄꯥ, ꯅꯍꯥꯛꯀꯤ ꯃꯐꯝꯗꯗꯤ ꯃꯩꯇꯩꯅ ꯀꯔꯝꯕ, ꯃꯌꯥꯡꯅ ꯀꯔꯝꯕ ꯂꯩꯇꯦ ꯄ꯭ꯔꯚꯨ꯫ ꯃꯔꯝꯗꯤ ꯃꯤꯑꯣꯏꯕ ꯍꯥꯏꯕꯁꯤ ꯅꯍꯥꯛꯀꯤ ꯈꯨꯠꯁꯦꯝꯅꯤ ꯍꯥꯏꯗꯨꯅ ꯍꯥꯏ ꯏꯄꯥ ꯕꯥꯏꯕꯜ꯫ ꯄ꯭ꯔꯚꯨ, ꯅꯍꯥꯛꯀꯤ ꯑꯍꯤꯡꯕ ꯋꯥꯍꯩꯅ ꯑꯩꯈꯣꯏꯗ ꯇꯥꯛꯄꯤꯔꯤ ꯃꯗꯨꯗꯤ ꯏꯄꯥ, ꯅꯍꯥꯛꯅ ꯑꯩꯈꯣꯏꯕꯨ ꯅꯨꯡꯁꯤ, ꯅꯍꯥꯛꯅ ꯑꯩꯈꯣꯏꯕꯨ ꯃꯥꯡꯍꯟꯅꯤꯡꯗꯦ, ꯅꯍꯥꯛꯅ ꯑꯩꯈꯣꯏꯕꯨ ꯀꯟꯕꯤꯕ ꯄꯥꯝꯃꯤ, ꯀꯟꯕꯤꯔꯝꯈ꯭ꯔꯕꯅꯤ ꯀꯜꯋꯥꯔꯤꯒꯤ ꯀ꯭ꯔꯣꯁꯇ꯫ ꯅꯍꯥꯛꯀꯤ ꯀꯜꯋꯥꯔꯤꯒꯤ ꯀ꯭ꯔꯣꯁꯀꯤ ꯄꯥꯡꯒꯜꯅ ꯅꯥꯔꯝꯕ ꯐꯕ ꯑꯣꯏꯁꯅꯨ, ꯋꯥꯔꯝꯕ ꯅꯨꯡꯉꯥꯏꯔꯛꯄ ꯑꯣꯏꯁꯅꯨ, ꯌꯦꯠꯂꯝꯕ ꯃꯥꯡꯈꯤꯕ ꯑꯣꯏꯁꯅꯨ, ꯄꯠꯂꯝꯕ ꯊꯕꯛ ꯑꯗꯣ ꯃꯥꯏ ꯄꯥꯛꯄ ꯑꯣꯏꯁꯅꯨ, ꯄꯨꯟꯁꯤ ꯅꯨꯡꯁꯥꯡꯕ ꯑꯣꯏꯁꯅꯨ, ꯅꯥꯖꯔꯠꯀꯤ ꯄ꯭ꯔꯚꯨ ꯖꯤꯁꯨꯒꯤ ꯃꯤꯡꯗ ꯄ꯭ꯔꯥꯔꯊꯅꯥ ꯇꯧꯖꯔꯤ, ꯄ꯭ꯔꯦꯌꯔ ꯇꯧꯖꯔꯤ, ꯏꯄꯥꯗ ꯈꯨꯔꯨꯝꯖꯔꯤ꯫ ꯏꯄꯥꯅ ꯅꯆꯥꯅ ꯇꯧꯖꯔꯤꯕ ꯄ꯭ꯔꯥꯔꯊꯅꯥ ꯑꯁꯦ ꯂꯦꯝꯅ ꯃꯥꯡꯍꯟꯕꯤꯔꯣꯏ꯫ ꯁꯣꯏꯗꯅ ꯃꯈꯣꯏꯒꯤ ꯄꯨꯟꯁꯤꯗ ꯊꯕꯛ ꯁꯨꯕꯤꯒꯅꯤ, ꯊꯋꯥꯏ ꯑꯁꯦꯡꯕꯅ ꯊꯕꯛ ꯁꯨꯕꯤꯒꯅꯤ, ꯌꯥꯍꯣꯕꯥ ꯏꯄꯥ ꯏꯁꯣꯔꯒꯤ ꯊꯧꯖꯥꯜꯗꯒꯤ ꯍꯥꯏꯅ ꯈꯪꯖꯩ ꯏꯄꯥ꯫ ꯄ꯭ꯔꯚꯨ ꯖꯤꯁꯨ ꯈ꯭ꯔꯤꯁꯇꯒꯤ ꯃꯤꯡꯂꯦꯟꯗ ꯄ꯭ꯔꯥꯔꯊꯅꯥ ꯇꯧꯖꯔꯤꯕꯅꯤ, ꯅꯤꯖꯔꯤꯕꯅꯤ꯫ ꯏꯄꯥꯅ ꯊꯨꯡꯍꯟꯕꯤꯔꯦ, ꯏꯄꯥꯅ ꯀꯟꯕꯤꯔꯦ, ꯐꯠꯇꯕ ꯄꯨꯝꯅꯃꯛ ꯇꯥꯟꯊꯣꯛꯄꯤꯈ꯭ꯔꯦ꯫ ꯍꯥꯂꯦꯂꯨꯌꯥ꯫ ꯑꯥꯃꯦꯟ, ꯑꯥꯃꯦꯟ, ꯑꯥꯃꯦꯟ꯫ ꯊꯥꯒꯠꯆꯔꯤ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯌꯦꯡꯕꯤꯔꯤꯕ ꯄꯨꯝꯅꯃꯛ ꯏꯁꯣꯔꯅ ꯍꯦꯟꯅ ꯍꯦꯟꯅ ꯂꯣꯏꯅꯕꯤꯕ ꯑꯣꯏꯁꯅꯨ꯫